ꯅꯤꯡꯊꯤꯔꯕ ꯂꯣꯛꯇꯥꯛ ꯄꯥꯠꯀꯤ ꯏꯌꯥꯏꯗ ꯃꯇꯝ ꯀꯌꯥꯒꯤ ꯃꯃꯥꯡꯗꯒꯤ ꯏꯪꯅ ꯆꯤꯛꯅ ꯀꯅꯥ ꯈꯪꯍꯟꯗꯅ ꯀꯦꯀꯨ ꯂꯣꯠꯇꯨꯅ ꯂꯩꯔꯝꯕ ꯁꯅꯥ ꯆꯤꯡꯗꯣꯛꯄꯣꯛ ꯉꯁꯤꯗꯤ ꯀꯦꯀꯨ ꯐꯣꯡꯂꯔꯤ꯫ ꯁꯦꯡꯂꯕ ꯈꯨꯕꯝꯅꯤ ꯈꯨꯃꯟ ꯑꯄꯣꯛꯄ ꯈꯨꯃꯟ ꯄꯥꯈꯪꯕ ꯃꯍꯥꯛꯀꯤ ꯃꯇꯝ ꯀꯌꯥꯒꯤ ꯃꯃꯥꯡꯗꯒꯤ ꯂꯩꯔꯛꯂꯕ ꯈꯨꯕꯝ ꯑꯁꯤꯅ ꯃꯆꯥ ꯃꯅꯥꯏ ꯑꯣꯏꯕꯁꯤꯡꯗ ꯄꯥꯎꯖꯦꯜ ꯑꯃꯗꯤ ꯄꯤꯔꯔꯤ ꯃꯗꯨꯗꯤ ꯃꯥꯏꯀꯩ ꯉꯥꯛꯄ ꯂꯥꯏ ꯃꯔꯤꯒꯤ ꯃꯅꯨꯡꯗ ꯂꯥꯏ ꯑꯍꯨꯝꯒꯤ ꯆꯛꯇꯤ ꯁꯥꯟꯅꯈꯔꯦ꯫ ꯑꯗꯨꯕꯨ ꯅꯣꯡꯃꯗꯤ ꯆꯤꯡꯌꯥ ꯇꯝꯌꯥ ꯄꯨꯝꯅꯃꯛ ꯑꯋꯥꯕ ꯇꯥꯔꯕ ꯃꯇꯨꯡꯗ ꯃꯥꯡꯂꯝꯆꯠꯇ ꯃꯨꯠꯈ꯭ꯔꯕ ꯃꯥꯏꯆꯧ ꯇꯔꯦꯠ ꯁꯥꯐꯣꯡꯂꯒꯅꯤ ꯈꯥꯅ ꯆꯥꯎꯕ ꯏꯕꯨꯙꯧ ꯋꯥꯡꯕ꯭ꯔꯦꯟꯒꯤ ꯆꯛ ꯍꯧꯔꯒꯅꯤ ꯍꯥꯏꯔꯤꯕ ꯑꯁꯤ꯫ ꯏꯉꯦꯟꯒꯤ 18ꯅꯤ ꯄꯥꯟꯕ ꯅꯨꯃꯤꯠ ꯑꯁꯤꯗ ꯏꯕꯨꯙꯧꯒꯤ ꯁꯪꯃꯦꯟ ꯊꯣꯡ ꯍꯥꯡꯗꯨꯅ ꯃꯆꯥ ꯃꯅꯥꯏ ꯃꯌꯥꯝꯅ ꯏꯕꯨꯙꯧꯕꯨ ꯈꯨꯔꯨꯝꯕ ꯂꯥꯛꯅꯔꯤ꯫
Ôi chú sắp đầu tỏ ra này. Rồi tân năm mà. Không phải đây.